ꯑꯍꯥꯟꯕꯃꯛꯇꯗ ꯄꯨꯝꯅꯃꯛꯄꯨ Monika Laishramna POTHAPHAM channel Manipuri maikayꯗꯒꯤ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯂꯪꯖꯥꯒꯤ ꯃꯆꯥ꯫ ꯍꯧꯖꯤꯛ ꯃꯌꯥꯝ ꯄꯨꯟꯅ ꯑꯃꯨꯛ ꯋꯥꯔꯤꯁꯤ ꯇꯥꯃꯤꯟꯅꯔꯁꯤ꯫ ꯊꯥꯏꯅ ꯃꯃꯥꯡꯉꯩꯗ ꯅꯤꯡꯊꯧ ꯑꯃ ꯄꯥꯜꯂꯝꯃꯤ꯫ ꯃꯍꯥꯛ ꯂꯩꯃ ꯑꯅꯤ ꯂꯩꯔꯝꯃꯤ, ꯑꯗꯨꯕꯨ ꯃꯆꯥꯗꯤ ꯑꯃꯠꯇ ꯄꯣꯛꯂꯝꯗꯦ꯫ ꯃꯆꯥ ꯐꯪꯅꯤꯡꯕꯗꯒꯤ ꯅꯤꯡꯊꯧꯅ ꯑꯍꯨꯝꯁꯨꯕꯤ ꯅꯨꯄꯤ ꯑꯃꯃꯨꯛ ꯂꯨꯍꯣꯡꯂꯝꯃꯤ꯫ ꯂꯥꯏꯒꯤ ꯅꯣꯡꯗꯝꯗꯒꯤ ꯑꯍꯨꯝꯁꯨꯕꯤ ꯂꯩꯃ ꯅꯥꯎꯄꯨꯔꯦ ꯄꯥꯎ ꯑꯁꯤ ꯈꯪꯅꯔꯛꯄꯗꯒꯤ ꯂꯩꯕꯥꯛ ꯃꯤꯌꯥꯝ ꯄꯨꯝꯕ ꯍꯔꯥꯎꯅꯔꯦ꯫ ꯑꯗꯨꯕꯨ ꯃꯆꯥ ꯄꯣꯛꯇꯕꯤ ꯂꯩꯃ ꯑꯍꯟꯒ ꯌꯥꯏꯃꯒꯗꯤ ꯍꯔꯥꯎꯕ ꯎꯠꯂꯕꯁꯨ ꯃꯕꯨꯛꯅꯤꯡꯗꯗꯤ ꯀꯜꯂꯛꯂꯝꯃꯤ꯫ ꯅꯣꯡꯃ ꯃꯈꯣꯏ ꯑꯅꯤꯅ ꯈꯟꯅꯩ, ꯀꯔꯤꯒꯨꯝꯕ ꯂꯩꯃ ꯇꯣꯝꯕꯤꯅ ꯃꯆꯥ ꯅꯤꯄꯥ ꯄꯣꯛꯄ ꯊꯣꯛꯂꯕꯗꯤ ꯅꯣꯡꯃ ꯅꯤꯡꯊꯧꯒꯤ ꯃꯃꯥ ꯑꯣꯏꯔꯛꯀꯅꯤ꯫ ꯃꯇꯝꯗꯨꯗ ꯑꯩꯈꯣꯏ ꯑꯅꯤꯗꯤ ꯀꯅꯥꯅꯁꯨ ꯊꯧꯁꯥꯕꯤꯔꯔꯣꯏ, ꯑꯗꯨꯅ ꯂꯩꯃ ꯇꯣꯝꯕꯤꯅ ꯅꯨꯄꯥ ꯄꯣꯛꯂꯕꯗꯤ ꯃꯥꯡꯍꯟꯈꯤꯁꯤ꯫ ꯃꯇꯝꯒꯤ ꯈꯣꯡꯂꯩ ꯃꯇꯨꯡ ꯏꯟꯅ ꯂꯩꯃ ꯇꯣꯝꯕꯤ ꯃꯀꯨꯝ ꯃꯊꯥ ꯁꯨꯔꯛꯇꯨꯅ ꯂꯩꯃꯍꯟꯒ ꯂꯩꯃ ꯌꯥꯏꯃꯒ ꯑꯅꯤꯅ ꯀꯣꯅꯨꯡꯒꯤ ꯆꯥꯕꯨꯛꯁꯪꯗ ꯄꯨꯁꯤꯟꯗꯨꯅ ꯁꯦꯟꯅꯔꯒ ꯂꯩꯈ꯭ꯔꯦ꯫ ꯂꯥꯏꯒꯤ ꯅꯣꯡꯗꯝꯗꯒꯤ ꯂꯩꯃ ꯇꯣꯝꯕꯤ ꯐꯖꯈ꯭ꯔꯕ ꯃꯆꯥꯅꯤꯄꯥ ꯑꯃ ꯐꯪꯖꯔꯦ꯫ ꯑꯗꯨꯒ ꯑꯉꯥꯡ ꯑꯗꯨ ꯍꯦꯛ ꯄꯣꯛꯂꯛꯄꯒ ꯂꯩꯃ ꯑꯅꯤꯗꯨꯅꯁꯨ ꯍꯔꯥꯎꯅ ꯁꯦꯕꯥ ꯇꯧꯔꯝꯃꯤ꯫ ꯄꯥꯎ ꯑꯗꯨ ꯇꯥꯕꯗ ꯅꯤꯡꯊꯧꯁꯨ ꯃꯤꯌꯥꯝꯁꯨ ꯄꯨꯟꯅ ꯍꯔꯥꯎꯔꯝꯃꯤ꯫ ꯂꯩꯃꯍꯟꯒ ꯂꯩꯃ ꯌꯥꯏꯃꯒꯗꯤ ꯈꯣꯏꯔꯥꯡꯕ ꯅꯣꯡꯃ ꯅꯣꯡꯃꯒꯤ ꯍꯦꯟꯒꯠꯂꯛꯏ꯫ ꯅꯣꯡꯃ ꯂꯩꯃ ꯇꯣꯝꯕꯤꯅ ꯃꯆꯥꯗꯨ ꯐꯃꯨꯡꯗ ꯁꯨꯝꯂꯝꯂꯒ ꯃꯄꯥꯟꯗ ꯏꯔꯨꯖꯔꯤꯉꯩꯗ ꯂꯩꯃ ꯌꯥꯏꯃꯅ ꯂꯐꯨ ꯃꯀꯛ ꯑꯃ ꯑꯉꯥꯡꯒꯤ ꯃꯍꯨꯠ ꯁꯤꯟꯗꯨꯅ ꯊꯝꯖꯤꯜꯂꯦ꯫ ꯑꯉꯥꯡ ꯑꯗꯨꯕꯨ ꯂꯣꯟꯅ ꯄꯨꯗꯨꯅ ꯑꯔꯥꯞꯄ ꯃꯐꯝ ꯑꯃꯗ ꯑꯆꯧꯕ ꯈꯣꯡꯅꯥꯡꯕꯣꯠ ꯑꯃꯒꯤ ꯃꯈꯣꯡꯗ ꯍꯨꯟꯗꯣꯛꯂꯨꯔꯦ꯫ ꯂꯩꯃ ꯇꯣꯝꯕꯤꯅ ꯏꯔꯨ ꯀꯥꯔꯛꯄꯗ ꯃꯆꯥꯒꯤ ꯃꯍꯨꯠꯇ ꯂꯐꯨ ꯃꯇꯨꯞ ꯑꯣꯏꯅ ꯂꯩꯔꯝꯕꯗꯨ ꯎꯕꯗ ꯄꯥꯈꯠꯈꯤꯗꯨꯅ ꯑꯉꯥꯡ ꯃꯥꯡꯈ꯭ꯔꯦ ꯍꯥꯏꯗꯨꯅ ꯂꯥꯎꯔꯝꯃꯤ꯫ ꯄꯥꯎ ꯑꯗꯨ ꯅꯤꯡꯊꯧꯒꯤ ꯅꯥꯀꯣꯡ ꯌꯧꯔꯦ꯫ ꯇꯥꯡꯅ ꯐꯪꯖꯕ ꯃꯆꯥꯅꯨꯄꯥ ꯃꯥꯡꯍꯟꯈ꯭ꯔꯒ ꯂꯐꯨ ꯃꯇꯨꯞꯅ ꯑꯉꯥꯡ ꯁꯥꯗꯨꯅ ꯊꯝꯃꯤ ꯍꯥꯏꯕꯗꯨꯅ ꯃꯩ ꯍꯧꯅ ꯁꯥꯎꯈ꯭ꯔꯦ꯫ ꯃꯍꯥꯛꯄꯨ ꯀꯣꯅꯨꯡꯒꯤ ꯋꯥꯡꯃꯗ ꯄꯨꯟꯗꯨꯅ ꯈꯣꯡꯒꯣꯏꯅꯗꯨꯅ ꯊꯝꯂꯦ꯫ ꯑꯁꯣꯝꯗꯅ ꯑꯉꯥꯡ ꯑꯗꯨꯅ ꯂꯩꯔꯤꯕ ꯈꯣꯡꯅꯥꯡꯕꯣꯠ ꯑꯗꯨꯒꯤ ꯃꯊꯛꯇ ꯎꯏꯗꯨꯅ ꯂꯩꯔꯝꯕ ꯑꯆꯧꯕ ꯂꯪꯖꯥ ꯑꯃꯣꯞ ꯑꯃꯅ ꯑꯉꯥꯡ ꯀꯞꯄꯗꯨ ꯇꯥꯔꯨꯔꯦ꯫ ꯃꯍꯥꯛꯅ ꯁꯠ ꯄꯥꯏꯊꯔꯛꯇꯨꯅ ꯑꯉꯥꯡꯗꯨꯕꯨ ꯆꯦꯟꯗꯨꯅ ꯃꯤ ꯄꯣꯡ ꯁꯥ ꯀꯩꯅ ꯆꯪꯕ ꯉꯝꯂꯣꯏꯗꯕ ꯃꯐꯝ ꯑꯃꯗ ꯆꯦꯟꯗꯨꯅ ꯄꯨꯈ꯭ꯔꯦ꯫ ꯑꯁꯨꯝꯅ ꯂꯪꯖꯥ ꯑꯗꯨꯅ ꯑꯉꯥꯡ ꯑꯗꯨꯕꯨ ꯃꯄꯨꯡ ꯃꯔꯩ ꯐꯥꯅ ꯌꯣꯛꯀꯦ ꯈꯟꯈ꯭ꯔꯦ꯫ ꯃꯍꯥꯛꯅ ꯀꯣꯏꯄꯥꯏ ꯄꯥꯏꯕꯗ ꯀꯣꯅꯨꯡꯗ ꯅꯤꯡꯊꯧꯒꯤ ꯃꯆꯥꯅꯨꯄꯥ ꯃꯥꯡꯈꯤꯕꯒꯤ ꯋꯥꯊꯣꯛ ꯑꯗꯨ ꯇꯥꯔꯔꯦ꯫ ꯑꯗꯨꯅ ꯑꯉꯥꯡꯗꯨ ꯅꯤꯡꯊꯧꯒꯤ ꯃꯆꯥ ꯑꯣꯏꯒꯅꯤ ꯈꯟꯈ꯭ꯔꯦ꯫ ꯑꯗꯨꯕꯨ ꯃꯍꯥꯛꯅ ꯁꯣꯏꯗ ꯉꯥꯝꯗꯅꯕ ꯆꯦꯛꯁꯤꯟꯅ ꯑꯉꯥꯡꯗꯨꯕꯨ ꯁꯦꯟꯅꯔꯝꯃꯤ꯫ ꯅꯣꯡꯃ ꯍꯧꯈ꯭ꯔꯦ, ꯀꯨꯝꯖꯥ ꯀꯨꯝꯑꯣꯟ ꯀꯌꯥ ꯂꯥꯟꯈ꯭ꯔꯦ꯫ ꯂꯪꯖꯥꯅ ꯌꯣꯛꯄ ꯑꯉꯥꯡ ꯑꯗꯨ ꯄꯥꯈꯪ ꯃꯆꯥ ꯐꯥꯔꯛꯂꯦ꯫ ꯃꯍꯥꯛ ꯂꯪꯖꯥ ꯅꯠꯇꯅ ꯀꯅꯥꯁꯨ ꯈꯪꯗꯦ ꯎꯗꯦ, ꯑꯗꯨꯅ ꯂꯪꯖꯥꯗꯨꯕꯨ ꯃꯃꯥꯅꯤ ꯍꯥꯏꯗꯨꯅ ꯂꯨꯅ ꯅꯤꯡꯖꯔꯝꯃꯤ꯫ ꯃꯄꯨꯡ ꯃꯔꯩ ꯐꯥꯔꯛꯂꯕꯗ ꯂꯪꯖꯥꯗꯨꯅ ꯑꯉꯥꯡꯗꯨ ꯁꯥꯐꯣꯡꯅꯕ ꯇꯟꯖꯥ ꯉꯥꯏꯗꯨꯅ ꯂꯩꯔꯝꯃꯤ꯫ ꯀꯨꯝ ꯑꯃꯗꯤ ꯅꯤꯡꯊꯧꯗꯨꯅ ꯂꯩꯕꯥꯛ ꯑꯗꯨꯗ ꯃꯁꯥ ꯃꯎ ꯀꯟꯕ, ꯃꯁꯛ ꯃꯇꯧ ꯐꯖꯕ ꯅꯨꯄꯥ ꯃꯆꯥ ꯑꯃ ꯈꯟꯒꯦ ꯅꯤꯡꯈ꯭ꯔꯦ꯫ ꯑꯗꯨꯅ ꯁꯒꯣꯜ ꯄꯥꯎ ꯊꯥꯗꯨꯅ ꯂꯩꯄꯥꯛꯇꯨꯗ ꯂꯩꯕ ꯆꯍꯤ 10ꯒꯤ ꯃꯈꯥꯗ ꯂꯩꯕ ꯑꯉꯥꯡ ꯃꯈꯩ ꯀꯣꯅꯨꯡꯒꯤ ꯀꯥꯡꯖꯩꯕꯨꯡꯗ ꯀꯧꯈꯠꯇꯨꯅ ꯃꯨꯛꯅꯥ ꯀꯥꯡꯖꯩ ꯁꯥꯟꯅꯒꯗꯕꯅꯤ ꯍꯥꯏꯅ ꯄꯥꯎ ꯆꯦꯜꯍꯜꯂꯝꯃꯤ꯫ ꯄꯥꯎ ꯑꯗꯨ ꯂꯪꯖꯥꯗꯁꯨ ꯇꯥꯔꯦ꯫ ꯃꯍꯥꯛꯅ ꯇꯟꯖꯥ ꯑꯗꯨ ꯅꯥꯟꯊꯣꯛꯍꯟꯕ ꯆꯨꯝꯗ꯭ꯔꯦ ꯍꯥꯏꯅ ꯈꯟꯈ꯭ꯔꯦ꯫ ꯃꯍꯥꯛꯅ ꯎꯃꯪꯗꯒꯤ ꯃꯆꯥꯗꯨꯕꯨ ꯏꯪꯒꯤꯠ ꯇꯧꯗꯨꯅ ꯄꯨꯊꯣꯔꯛꯄꯁꯤꯗ ꯀꯥꯡꯖꯩ ꯁꯥꯟꯅꯒꯗꯕ ꯅꯨꯃꯤꯠ ꯆꯞ ꯆꯥꯅ ꯀꯥꯡꯖꯩꯕꯨꯡ ꯌꯧꯔꯦ꯫ ꯃꯨꯛꯅꯥꯗ ꯃꯆꯥꯅꯨꯄꯥꯗꯨꯕꯨ ꯀꯅꯥ ꯑꯃꯠꯇꯅ ꯃꯅꯝ ꯂꯩꯄꯥꯛ ꯇꯥꯍꯟꯕ ꯉꯝꯗ꯭ꯔꯦ꯫ ꯀꯥꯡꯖꯩ ꯁꯥꯟꯅꯕꯗꯁꯨ ꯅꯨꯄꯥ ꯃꯆꯥ ꯑꯗꯨꯒꯤ ꯃꯤꯆꯪꯅ ꯊꯣꯏꯔꯦ꯫ ꯅꯤꯡꯊꯧꯅ ꯅꯨꯄꯥ ꯃꯆꯥ ꯑꯗꯨꯕꯨ ꯀꯣꯅꯨꯡꯗ ꯄꯨꯔꯛꯅꯕ ꯃꯅꯥꯏꯁꯤꯡꯗ ꯍꯥꯏꯔꯝꯃꯤ꯫ ꯃꯅꯥꯏꯁꯤꯡꯗꯨꯅ ꯑꯉꯥꯡꯗꯨꯕꯨ ꯄꯨꯗꯨꯅ ꯂꯥꯛꯄꯗ ꯁꯅꯊꯨꯡꯗ ꯄꯨꯟꯗꯨꯅ ꯊꯝꯂꯤꯕ ꯆꯃꯣꯠꯅꯕꯤ ꯅꯨꯄꯤ ꯑꯗꯨ ꯀꯣꯛ ꯍꯦꯛ ꯎꯔꯨꯔꯦ꯫ ꯅꯨꯄꯥ ꯃꯆꯥꯗꯨꯅ ꯅꯨꯄꯤꯗꯨꯕꯨ ꯎꯕꯗ ꯁ꯭ꯋꯥꯏ ꯂꯥꯎꯕ ꯄꯣꯛꯈꯤ꯫ ꯅꯨꯄꯤ ꯑꯗꯨꯅꯁꯨ ꯑꯉꯥꯡꯗꯨꯕꯨ ꯎꯕꯗ
ꯃꯁꯥ ꯄꯨꯝꯕ ꯇꯨ ꯆꯨꯡꯈꯤ꯫ ꯉꯁꯥꯏꯗꯒꯤ ꯆꯥꯎꯁꯦꯟ ꯁꯦꯟꯅꯔꯛꯂꯤꯕ ꯂꯪꯖꯥ ꯑꯗꯨꯁꯨ ꯃꯇꯨꯡ ꯏꯟꯗꯨꯅ ꯄꯥꯏꯔꯛꯈꯤ꯫ ꯅꯤꯡꯊꯧꯅ ꯑꯉꯥꯡ ꯑꯗꯨꯗ ꯅꯃꯥ ꯅꯄꯥ ꯀꯅꯥꯅꯣ ꯍꯪꯉꯤ꯫ ꯅꯨꯄꯥ ꯃꯆꯥꯗꯨꯅ ꯑꯩꯗꯤ ꯂꯪꯖꯥꯒꯤ ꯃꯆꯥꯅꯤ ꯍꯥꯏꯅ ꯈꯨꯝꯃꯤ꯫ ꯅꯤꯡꯊꯧ ꯐꯝꯅꯥꯏꯕ ꯄꯨꯝꯕ ꯀꯛꯅꯈ꯭ꯔꯦ꯫ ꯅꯤꯡꯊꯧꯗ ꯑꯣꯏꯗꯕ ꯉꯥꯡꯉꯤ ꯍꯥꯏꯗꯨꯅ ꯑꯁꯦꯡꯕ ꯄꯥꯎꯈꯨꯝ ꯄꯤꯗ꯭ꯔꯤꯕ ꯐꯥꯎꯕ ꯌꯩꯌꯨ ꯍꯥꯏꯗꯨꯅ ꯌꯥꯊꯪ ꯄꯤꯈ꯭ꯔꯦ꯫ ꯆꯩꯅꯥꯈꯣꯜ ꯑꯗꯨ ꯈꯥꯡꯕ ꯉꯝꯗ꯭ꯔꯗꯨꯅ ꯏꯃꯥ ꯏꯃꯥ ꯍꯥꯏꯅ ꯀꯞꯂꯥꯎꯕ ꯇꯥꯕꯗ ꯁꯟꯊꯣꯡꯗ ꯂꯩꯕ ꯅꯨꯄꯤꯗꯨ ꯂꯩꯐꯝ ꯆꯥꯐꯝ ꯈꯪꯗ꯭ꯔꯦ꯫ ꯃꯤꯀꯞ ꯈꯣꯜ ꯑꯗꯨ ꯂꯪꯖꯥꯗꯨꯁꯨ ꯇꯥꯔꯝꯃꯤ꯫ ꯁꯥꯎꯔꯕ ꯂꯪꯖꯥꯗꯨꯅ ꯀꯣꯅꯨꯡꯗ ꯄꯥꯏꯁꯤꯜꯂꯛꯇꯨꯅ ꯅꯤꯡꯊꯧꯗ ꯑꯉꯥꯡ ꯐꯨꯕ ꯂꯦꯞꯄꯨ ꯍꯥꯏꯔꯝꯃꯤ꯫ ꯇꯥꯏꯕꯪ ꯃꯤꯔꯣꯜ ꯉꯥꯡꯕ ꯂꯪꯖꯥꯗꯨ ꯎꯔꯨꯕꯗ ꯃꯐꯝꯗꯨꯗ ꯂꯩꯔꯝꯕ ꯅꯤꯡꯊꯧ ꯐꯝꯅꯥꯏꯕ ꯄꯨꯝꯕ ꯀꯤꯕꯅ ꯈꯝ ꯊꯦꯡꯈ꯭ꯔꯦ꯫ ꯂꯪꯖꯥꯗꯨꯅ ꯋꯥꯔꯤ ꯄꯨꯝꯕ ꯂꯤꯔꯕꯗ ꯂꯧꯁꯤꯡ ꯂꯩꯕ ꯅꯤꯡꯊꯧ ꯑꯗꯨꯅ ꯂꯩꯃꯍꯟꯒ ꯂꯩꯃꯌꯥꯏꯃꯒꯕꯨ ꯃꯅꯥꯏꯁꯤꯡ ꯊꯥꯗꯨꯅ ꯄꯨꯜꯂꯒ ꯄꯨꯔꯛꯎ ꯍꯥꯏꯅ ꯌꯥꯊꯪ ꯄꯤꯈ꯭ꯔꯦ꯫ ꯅꯤꯡꯊꯧꯅ ꯍꯪꯈꯤ, ꯑꯩꯒꯤ ꯏꯆꯥꯅꯨꯄꯥꯕꯨ ꯂꯐꯨ ꯃꯀꯛꯀ ꯑꯣꯟꯅ ꯊꯣꯛꯈꯤꯕ ꯀꯅꯥꯅꯣ ꯍꯥꯏꯌꯨ꯫ ꯑꯁꯦꯡꯕ ꯍꯥꯏꯗ꯭ꯔꯕꯗꯤ ꯈꯨꯗꯛꯇ ꯑꯉꯥꯡ ꯑꯣꯜꯍꯟꯒꯅꯤ꯫ ꯅꯤꯡꯊꯧꯒꯤ ꯌꯥꯊꯪ ꯇꯥꯕꯗ ꯂꯩꯃ ꯑꯅꯤꯗꯨ ꯁꯤꯕ ꯀꯤꯕꯗꯒꯤ ꯃꯁꯥꯒꯤ ꯃꯔꯥꯜ ꯌꯥꯖꯕꯒ ꯂꯣꯏꯅꯅ ꯑꯁꯦꯡꯕ ꯋꯥꯔꯤ ꯄꯨꯝꯕ ꯂꯤꯊꯣꯔꯛꯇꯨꯅ ꯃꯊ꯭ꯋꯥꯏꯕꯨ ꯀꯟꯕꯤꯅꯕ ꯍꯥꯏꯖꯔꯝꯃꯤ꯫ ꯅꯤꯡꯊꯧ ꯑꯗꯨ ꯈꯥꯡꯕ ꯉꯝꯂꯛꯇ꯭ꯔꯦ꯫ ꯃꯅꯥꯏꯁꯤꯡ ꯊꯥꯗꯨꯅ ꯁꯟꯊꯣꯡꯗ ꯄꯨꯟꯗꯨꯅ ꯊꯝꯂꯤꯕ ꯂꯩꯃꯇꯣꯝꯕꯤ ꯑꯗꯨ ꯂꯧꯁꯤꯜꯍꯜꯂꯨꯔꯦ꯫ ꯂꯣꯏꯅꯕꯤꯁꯤꯡꯗ ꯁꯤꯟꯅꯗꯨꯅ ꯅꯤꯡꯊꯤꯅ ꯏꯔꯨ ꯂꯨꯊꯣꯛꯍꯜꯂꯒ ꯂꯩꯃꯒꯤ ꯐꯤꯖꯣꯜ ꯊꯣꯜꯍꯟꯗꯨꯅ ꯈꯨꯗꯛꯇ ꯂꯩꯃꯔꯦꯜ ꯐꯝꯕꯥꯜ ꯊꯤꯟꯗꯣꯛꯈꯤ꯫ ꯄꯨꯛꯐꯠꯇꯕꯤ ꯂꯩꯃ ꯑꯅꯤꯗꯨꯕꯨ ꯃꯔꯨ ꯀꯣꯛꯊꯣꯛꯇꯨꯅ ꯁꯨꯅꯨ ꯌꯥꯏꯉꯪ ꯇꯩꯔꯒ ꯀꯩꯊꯦꯜ ꯊꯤꯟꯀꯠꯂꯛꯄꯗ ꯐꯧꯗꯨꯅ ꯊꯝꯈꯤ꯫ ꯂꯪꯖꯥ ꯑꯗꯨꯕꯨ ꯅꯤꯡꯊꯧ ꯃꯆꯥꯅꯨꯄꯥ ꯌꯣꯛꯂꯝꯕꯒꯤꯗꯃꯛꯇ ꯀꯣꯅꯨꯡ ꯃꯅꯨꯡꯗ ꯃꯅꯤꯡ ꯃꯈꯥ ꯇꯝꯍꯟꯈꯤ꯫ ꯑꯐꯕ ꯊꯕꯛ ꯇꯧꯕꯒꯤ ꯃꯍꯩ ꯂꯦꯝꯅ ꯃꯥꯡꯗꯦ꯫ ꯇꯞꯂꯕꯁꯨ ꯇꯞꯅ ꯃꯍꯩ ꯑꯗꯨ ꯐꯪꯏ꯫ ꯑꯁꯨꯝꯅ ꯀꯔꯤꯒꯨꯝꯕ ꯀꯜꯂꯛꯄ ꯍꯥꯏꯕꯁꯤ ꯌꯥꯝꯅ ꯐꯠꯇꯕ ꯃꯁꯛ ꯑꯃꯅꯤ ꯍꯥꯏꯕꯁꯤ ꯃꯁꯤꯒꯤ ꯐꯨꯡꯒꯥ ꯋꯥꯔꯤ ꯑꯁꯤꯅ ꯇꯥꯛꯂꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯕꯒ ꯂꯣꯏꯅꯅ ꯆꯦꯅꯦꯜ ꯑꯁꯤꯅ ꯃꯈꯥ ꯇꯥꯅ ꯋꯥꯔꯤ ꯀꯌꯥ ꯄꯨꯔꯛꯅꯕꯒꯤꯗꯃꯛ ꯊꯧꯅꯥ ꯍꯥꯞꯄꯤꯕ ꯑꯣꯏꯅ ꯂꯥꯏꯛ, ꯀꯃꯦꯟꯠ, ꯁꯕꯁꯀ꯭ꯔꯥꯏꯕꯅꯆꯤꯡꯕ ꯇꯧꯕꯤꯔꯝꯃꯨ꯫ ꯉꯁꯤꯒꯤ ꯑꯣꯏꯅꯗꯤ ꯃꯌꯥꯝꯗꯒꯤ ꯀꯥꯏꯅ ꯌꯥꯊꯪ ꯅꯤꯖꯔꯤ꯫